ꯈꯨꯔꯨꯝꯖꯔꯤ ꯃꯌꯥꯝ, ꯀꯃꯥꯏ ꯀꯃꯥꯏ ꯇꯧꯕꯤꯔꯤꯒꯦ? ꯀꯥꯡꯒꯤ ꯚꯤꯗꯤꯑꯣ ꯑꯃ ꯍꯥꯞꯆꯔꯛꯀꯦ ꯉꯁꯤꯗꯤ꯫ ꯑꯗꯣ ꯉꯁꯤꯒꯤ ꯚꯤꯗꯤꯑꯣꯁꯦ ꯑꯩꯅ ꯐꯟ ꯋꯦꯗ ꯈꯔ ꯑꯗꯨꯝ ꯃꯦꯃꯣꯔꯤꯁꯀꯤ ꯑꯣꯏꯅ ꯃꯑꯣꯡꯗꯣ ꯑꯦꯗꯤꯠ ꯇꯧꯖꯕꯅꯦ꯫ ꯀꯥꯡꯁꯦ ꯑꯩ ꯍꯧꯖꯤꯛ ꯑꯩꯈꯣꯏ ꯆꯦ ꯃꯅꯥꯛꯇ ꯁꯥꯟ ꯐ꯭ꯔꯥꯟꯁꯤꯁꯀꯣꯗ ꯂꯩ꯫ ꯑꯩꯈꯣꯏ ꯆꯦꯁꯨ ꯁꯤꯗ ꯗꯣꯛꯇꯔ ꯑꯣꯏꯔꯒ ꯃꯥꯏ ꯐꯦꯃꯤꯂꯤ ꯁꯦꯇꯜ ꯑꯣꯏꯔꯒ ꯂꯩꯕꯅꯦ꯫ ꯑꯗꯨꯗꯩꯗ ꯑꯩ ꯑꯩꯒꯤ ꯅꯤꯁ ꯑꯦꯟ ꯅꯦꯐ꯭ꯌꯨꯁꯨ ꯎꯅꯕ, ꯑꯗꯒꯤ ꯐꯦꯃꯤꯂꯤꯒ ꯇꯥꯏꯝ ꯁ꯭ꯄꯦꯟ ꯇꯧꯕ ꯂꯥꯛꯄꯅꯦꯅ ꯑꯩ ꯍꯥꯟꯅꯁꯨ ꯍꯥꯏꯖꯈ꯭ꯔꯦ꯫ ꯑꯗꯣ ꯀꯥꯡꯁꯦ ꯃꯔꯛꯁꯤꯗ ꯑꯣꯏꯁꯟꯕꯁꯤꯗ ꯑꯩꯈꯣꯏꯁꯨ ꯕꯥꯃꯣꯟ ꯑꯣꯏꯕꯅꯤꯅ ꯈꯦꯆꯤꯗꯣ ꯆꯥꯅꯤꯡꯉꯛꯑꯦ꯫ ꯑꯗꯨꯅ ꯑꯅꯛꯄꯗ ꯂꯩꯕ ꯃꯩꯇꯩ ꯑꯩꯈꯣꯏ ꯏꯆꯦꯁꯤꯡ ꯌꯥꯝꯅ ꯑꯗꯨꯝ ꯀ꯭ꯂꯣꯁ ꯑꯣꯏꯅ ꯑꯗꯨꯝ ꯇꯣꯏꯅ ꯄꯨꯟꯕ ꯈꯔ ꯂꯩ꯫ ꯑꯗꯨꯏꯗꯨꯅ ꯑꯩꯈꯣꯏꯁꯦ ꯄꯨꯟꯅ ꯆꯥꯛ ꯃꯆꯥ ꯑꯃ ꯆꯥꯃꯤꯟꯅꯁꯦ, ꯀꯥꯡ ꯃꯆꯥ ꯑꯃ ꯁꯦꯂꯦꯕ꯭ꯔꯦꯠ ꯇꯧꯃꯤꯟꯅꯁꯦꯅ ꯃꯣꯏꯈꯩꯁꯨ ꯂꯥꯛꯑꯅꯤ ꯃꯊꯦꯜ ꯃꯌꯥꯝ ꯄꯨꯔꯛꯑꯒ꯫ ꯑꯗꯣ ꯑꯩ ꯀꯥꯡ ꯑꯩꯈꯣꯏ ꯐꯦꯁꯇꯤꯚꯦꯜ ꯁꯦꯂꯦꯕ꯭ꯔꯦꯠ ꯇꯧꯕꯗꯣ ꯄꯤꯛꯅ ꯑꯣꯏꯔꯁꯨ ꯌꯥꯝ ꯅꯨꯡꯉꯥꯏꯅ ꯇꯧꯈ꯭ꯔꯦ꯫ ꯑꯗꯣ ꯑꯩ ꯚꯤꯗꯤꯑꯣꯁꯤ ꯒꯤ ꯀꯩꯅꯣꯗ, ꯃꯤꯗꯤꯌꯝꯗ ꯑꯩ ꯑꯗꯨ ꯁꯤꯌꯔ ꯇꯧꯖꯔꯛꯀꯦ꯫ ꯑꯩꯈꯣꯏꯒꯤ ꯂꯟꯆꯁꯦ ꯄꯨꯡ 12ꯗ ꯍꯧꯕꯅꯦ꯫ ꯑꯗꯣ ꯃꯤꯁꯦ ꯃꯇꯝ ꯆꯥꯅ ꯑꯗꯨꯝ ꯂꯥꯛꯅꯕ ꯍꯧꯔꯦ꯫ ꯑꯗꯣ ꯑꯩꯅ ꯕꯣꯔꯥ ꯍꯧꯕꯅꯦ꯫ ꯕꯣꯔꯥꯁꯦ ꯂꯥꯁ ꯃꯣꯃꯦꯟꯇ ꯍꯧꯕꯒꯤ ꯐꯤ ꯑꯁꯤ ꯏꯟꯗ꯭ꯔꯦ꯫ ꯑꯗꯨꯝ ꯃꯇꯦꯛ ꯃꯇꯦꯛ ꯑꯗꯨꯝ ꯍꯧꯅꯔꯦ, ꯐ꯭ꯔꯦꯁ ꯑꯣꯏꯅ ꯍꯥꯎꯅ ꯆꯥꯅꯕ꯫ ꯑꯗꯒꯤ ꯂꯥꯛꯑꯒ ꯏꯆꯦ ꯔꯤꯃꯥꯒ ꯆꯦ ꯂꯤꯂꯤꯒꯅ ꯀꯥꯡꯒꯤ ꯑꯣꯏꯕ ꯑꯩꯈꯣꯏꯒꯤ ꯊꯥꯏꯅꯒꯤꯁꯨ ꯑꯗꯨꯝ ꯇꯧꯔꯛꯄ ꯃꯪꯒꯜꯒ ꯀꯩꯅꯣꯒ ꯒ꯭ꯔꯦꯞꯁꯀꯒꯤ ꯄꯔꯦꯡꯁꯦ, ꯃꯥꯂꯥ ꯄꯔꯦꯡ ꯂꯦꯡꯕꯤꯔꯦ꯫ ꯑꯩꯈꯣꯏ ꯃꯌꯥꯝ ꯑꯁꯤ ꯌꯥꯝ ꯁꯤꯅꯤꯡꯉꯦꯅ ꯑꯗꯨꯁꯨ ꯁꯤꯔꯦ꯫ ꯑꯗꯩ ꯏꯆꯦ ꯑꯟꯖꯂꯤꯅ ꯆꯥꯛꯂꯨꯛ ꯀꯠꯅꯕ ꯑꯃ ꯐꯖꯅ ꯄꯣꯁ ꯇꯥꯕ ꯑꯃ ꯁꯦꯝꯕꯤꯔꯦ꯫ ꯑꯗꯣ ꯑꯩꯈꯣꯏ ꯃꯌꯥꯝꯒꯤ ꯁꯤꯒꯤꯁꯦ ꯌꯥꯝꯅ ꯅꯨꯡꯉꯥꯏꯈꯤꯕ ꯃꯣꯃꯦꯟꯁ ꯍꯥꯏꯇꯥꯔꯦ꯫ ꯑꯩ ꯍꯥꯟꯅꯁꯨ ꯎꯅꯈ꯭ꯔꯦ ꯏꯆꯦ ꯃꯌꯥꯝꯁꯦ, ꯑꯦꯛꯁꯦꯞ ꯆꯦ ꯑꯟꯖꯂꯤꯁꯦ꯫ ꯆꯦ ꯑꯟꯖꯂꯤꯁꯤꯅ ꯍꯟꯗꯛ ꯑꯍꯥꯟꯕ ꯊꯦꯡꯅꯕꯅꯦ꯫ ꯑꯗꯣ ꯑꯦꯕ꯭ꯔꯤ ꯇꯥꯏꯝ ꯑꯩ ꯑꯗꯨꯝ ꯎꯅꯕꯗ ꯌꯥꯝ ꯅꯨꯡꯉꯥꯏꯌꯦ꯫ ꯑꯩ ꯌꯥꯝ ꯐꯖꯅ welcome ꯇꯧꯕꯤ, ꯌꯥꯝ ꯂꯨꯅ ꯇꯧꯕꯤ ꯏꯆꯦ ꯃꯌꯥꯝꯁꯤꯅ꯫ ꯑꯗꯨꯅ I always have a good time with them. ꯑꯗꯣ ꯑꯩꯅ ꯚꯤꯗꯤꯑꯣ ꯅꯝꯕꯒꯤꯁꯤꯁꯨ ꯄꯔꯃꯤꯁꯟ ꯂꯧꯕꯅꯦ꯫ ꯑꯗꯣ ꯌꯥꯝꯅ ꯍꯔꯥꯎꯅ ꯑꯗꯨꯝ ꯌꯥꯕꯤꯔꯛꯑꯦ꯫ ꯑꯣꯜꯗꯣ ꯃꯣꯏꯁꯦ ꯌꯥꯝꯅ ꯀꯦꯃꯦꯔꯥ ꯅꯝꯒꯟꯗꯕ, ꯐꯣꯇꯣ ꯅꯝꯒꯟꯗꯕ, ꯚꯤꯗꯤꯑꯣ ꯅꯝꯒꯟꯗꯕ ꯃꯤꯅꯦ꯫ ꯑꯗꯨ ꯑꯣꯏꯇꯥꯔꯁꯨ ꯑꯩꯒꯤ ꯑꯣꯏꯅ ꯑꯩꯒꯤ ꯚꯤꯗꯤꯑꯣꯗ ꯍꯥꯞꯀꯦꯅ ꯍꯥꯏꯕꯗꯒꯤ ꯌꯥꯕꯤꯔꯛꯑꯦ꯫ ꯑꯩꯒꯤꯗꯤ ꯂꯥꯏꯕꯛ ꯐꯕꯅꯤ꯫ ꯑꯗꯣ ꯑꯩꯈꯣꯏꯒꯤ ꯃꯊꯦꯜꯁꯤꯁꯨ ꯌꯥꯝ ꯌꯥꯝꯃꯦ ꯃꯤ ꯃꯌꯥꯝꯅ ꯄꯨꯔꯛꯏꯁꯦ꯫ ꯁꯤꯡꯖꯨꯁꯦ, ꯕꯣꯔꯥꯒ ꯁꯤꯡꯖꯨꯒꯅ ꯍꯥꯟꯅ ꯑꯩꯈꯣꯏ ꯆꯥꯛꯂꯨꯛꯇꯣ ꯀꯠꯄ ꯂꯣꯏꯔꯒ ꯑꯁꯤ ꯍꯥꯟꯅ ꯆꯥꯕꯁꯦ ꯍꯧꯔꯦ꯫ ꯌꯥꯝ ꯍꯥꯎꯋꯦ, ꯁꯤꯡꯖꯨꯒ ꯕꯣꯔꯥꯒꯅ ꯄꯨꯛ ꯊꯟꯒꯦ ꯇꯧꯋꯦ ꯆꯥꯃꯟꯈꯤꯗꯅ꯫ ꯑꯗꯣ ꯃꯊꯦꯜ ꯑꯣꯏꯅꯗꯤ ꯑꯩꯈꯣꯏꯒꯤ ꯇꯧꯕ ꯃꯌꯥꯝꯗꯣ ꯈꯦꯆ꯭ꯔꯤ ꯂꯩꯔꯦ, ꯑꯗꯒꯤ ꯁꯒꯣꯜ ꯍꯋꯥꯏ ꯑꯉꯧꯕ, ꯑꯗꯒꯤ ꯎꯇꯤ, ꯎꯁꯣꯏ ꯊꯥꯛꯑꯒ, ꯑꯗꯒꯤ ꯍꯧꯖꯤꯛꯀꯤ ꯁꯤꯡꯖꯨ ꯕꯣꯔꯥ, ꯑꯗꯒꯤ ꯃꯦꯔꯥꯃꯤꯁꯀꯤ ꯏꯔꯣꯝꯕ, ꯀꯩꯅꯣ, ꯌꯦꯟꯗꯦꯝꯒ ꯊꯥꯛꯑꯒ, ꯑꯗꯒꯤ ꯃꯔꯣꯏ ꯃꯣꯔꯣꯛ ꯊꯣꯡꯕ ꯑꯃ, ꯑꯗꯒꯤ ꯃꯣꯔꯣꯛ ꯑꯆꯥꯔ, ꯑꯗꯒꯤ ꯄꯀꯧꯔꯥ ꯊꯣꯡꯕ, ꯑꯗꯒꯤ ꯈꯥꯃꯦꯟꯒ ꯃꯪꯒꯟꯒ ꯀꯥꯡꯍꯧ ꯇꯧꯕ, ꯑꯗꯒꯤ ꯀꯦꯂꯤ ꯆꯅꯥ, ꯑꯗꯒꯤ ꯄꯝꯀꯤꯟ ꯁꯥꯛ, ꯑꯗꯒꯤ ꯀꯩꯅꯣ, ꯃꯊꯦꯜꯁꯦ ꯌꯥꯝ ꯌꯥꯝꯃꯦ, ꯀꯥꯎꯈ꯭ꯔꯦ꯫ ꯑꯗꯨ ꯂꯣꯏꯅ ꯈꯨꯍꯥꯎ ꯑꯃ ꯇꯧꯋꯦ, ꯌꯥꯝ ꯍꯥꯎꯋꯦ ꯂꯣꯏꯅꯃꯛ, ꯑꯃꯠꯇ ꯀꯩꯅꯣ ꯇꯧꯗꯦ꯫ ꯑꯩ ꯀꯣꯟꯅꯁꯨ ꯅꯨꯡꯗꯥꯡꯗ ꯆꯔꯥꯒ ꯑꯗꯨꯝ ꯋꯥꯜꯂꯦ, ꯆꯥꯅꯤꯡꯃꯟꯈꯤꯗꯅ, ꯍꯥꯎꯃꯟꯈꯤꯗꯅ꯫ ꯃꯊꯦꯜꯗꯣ ꯌꯥꯝ ꯌꯥꯝꯃꯒ ꯉꯥꯛꯇꯪꯗꯨꯗ ꯆꯥꯐꯝꯒ ꯈꯪꯗꯝꯅꯦ꯫ ꯑꯗꯣ ꯉꯥꯛꯇꯪ ꯄꯣꯊꯥꯔꯒ ꯀꯣꯟꯅ ꯑꯃꯨꯛ ꯇꯤꯀꯠꯇꯅ ꯆꯥꯁꯜꯂꯦ꯫ ꯑꯗꯨꯗꯒꯤ ꯑꯩꯈꯣꯏꯁꯦ ꯐꯣꯇꯣꯁ ꯈꯔ ꯅꯝꯃꯦ꯫ ꯁꯨꯃꯥꯏꯅ ꯃꯩꯇꯩ ꯗ꯭ꯔꯦꯁ ꯀꯩꯀꯥ ꯁꯦꯠꯄꯁꯦ ꯇꯣꯏꯅ ꯁꯦꯠꯇꯕꯅꯤꯅ ꯑꯃꯨꯛ ꯑꯃꯨꯛ ꯁꯦꯠꯄꯁꯦ ꯃꯄꯥꯟꯗ ꯂꯩꯕ ꯃꯩꯇꯩꯁꯤꯡꯗꯤ ꯌꯥꯝ ꯅꯨꯡꯉꯥꯏꯔꯦ꯫ ꯑꯗꯨꯒ ꯐꯤꯒꯤ ꯃꯇꯥꯡꯗ ꯃꯩꯇꯩ ꯐꯤꯁꯦ, ꯑꯩꯈꯣꯏꯁꯦ ꯃꯄꯥꯟꯗ ꯂꯩꯕ ꯃꯩꯇꯩ ꯅꯨꯄꯤꯁꯤꯡꯁꯦ ꯐꯤꯁꯦ ꯑꯗꯨꯝ ꯂꯩꯒꯟꯕꯅꯦ, ꯏꯀꯣꯅꯣꯃꯤꯗꯁꯨ ꯃꯇꯦꯡ ꯈꯔ ꯑꯣꯏꯅꯕꯅ꯫ ꯑꯗꯨꯒ ꯑꯥꯔꯠꯀꯤ ꯄꯤꯁꯀ ꯃꯥꯜꯂꯦ ꯃꯩꯇꯩꯒꯤ ꯐꯤꯁꯦ꯫ ꯌꯥꯝꯅ ꯄ꯭ꯔꯃꯣꯠ ꯇꯧꯖꯅꯤꯡꯉꯦꯕ, ꯌꯥꯝꯅ ꯌꯥꯝ ꯎꯠꯄꯗ, ꯃꯤꯉꯣꯟꯗ ꯌꯦꯡꯍꯟꯕꯗ ꯌꯥꯝꯅ ꯄ꯭ꯔꯥꯎꯠ ꯑꯣꯏꯅ ꯐꯤꯜ ꯇꯧꯕꯗꯣ, ꯄꯨꯔꯥ ꯍꯦꯟꯃꯦꯗꯀ ꯑꯣꯏꯔꯒ ꯌꯥꯝ ꯊꯤꯅ ꯐꯖꯕꯗꯣ꯫ ꯑꯦꯕ꯭ꯔꯤ ꯁꯤꯡꯒꯜ ꯄꯤꯁꯇꯣ ꯌꯨꯅꯤꯛꯁꯨ ꯑꯣꯏ, ꯑꯗꯒꯤ ꯃꯆꯨ ꯃꯌꯥꯝꯁꯨ ꯂꯩ꯫ ꯑꯗꯨꯒ ꯑꯩꯈꯣꯏ ꯋꯥꯔꯤꯁꯨ ꯁꯥꯟꯅꯔꯝꯃꯤꯅꯦꯕ, ꯃꯩꯇꯩ ꯐꯤꯁꯦ, ꯃꯩꯇꯩꯒꯤ ꯐꯤ ꯃꯌꯥꯝꯁꯦ ꯉꯁꯤꯐꯥꯎꯗ ꯑꯊꯤꯕ ꯑꯝꯇ ꯎꯗ꯭ꯔꯤꯅ, ꯂꯣꯏꯅꯃꯛ ꯍꯦꯛ ꯐꯖꯩꯌꯦꯕ꯫ ꯈꯤꯇꯪ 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 ꯈꯦꯠꯅꯔꯒ ꯑꯝꯇꯁꯨ ꯃꯥꯟꯅꯗꯕ, ꯑꯦꯕ꯭ꯔꯤ ꯁꯤꯡꯒꯜ ꯄꯤꯁꯁꯦ ꯌꯨꯅꯤꯛ ꯑꯣꯏꯕ, ꯑꯗꯨꯒ ꯂꯣꯏꯅꯁꯨ ꯐꯖꯩꯌꯦꯕ꯫ ꯑꯗꯣ ꯊꯥꯏꯅꯒꯤ ꯑꯩꯈꯣꯏꯒꯤ ꯏꯃꯥ ꯍꯣꯏꯅꯒ ꯇꯧꯔꯛꯄ, ꯁꯦꯠꯂꯛꯄ ꯐꯤꯁꯨ ꯑꯗꯨꯝ ꯐꯖꯩꯌꯦꯕ꯫ ꯑꯗꯨꯝ ꯍꯧꯖꯤꯛꯁꯨ ꯑꯗꯨꯝ ꯑꯩꯈꯣꯏꯅ ꯂꯧꯔꯒ ꯁꯦꯠꯂꯦꯕ, ꯌꯥꯝ ꯅꯨꯡꯁꯤꯌꯦꯕ꯫ ꯏꯃꯣꯁꯅꯦꯜ ꯐꯤꯂꯤꯡꯁꯨ ꯑꯦꯇꯦꯆ ꯑꯣꯏ ꯑꯗꯨꯒꯨꯝꯕ ꯐꯤꯗꯣ, ꯏꯃꯥꯅꯒ ꯌꯨꯁ ꯇꯧꯔꯛꯄ ꯃꯌꯥꯝꯗꯣ꯫ ꯄ꯭ꯂꯁ ꯐꯖꯕ, ꯃꯩꯇꯩꯒꯤ ꯐꯖꯕꯁꯨ ꯐꯖꯕ ꯑꯣꯏꯕ꯫ ꯑꯗꯨꯗꯩꯗꯤ ꯑꯩꯈꯣꯏꯁꯦ ꯐꯣꯇꯣ ꯈꯔ ꯃꯟꯗ꯭ꯔꯤꯉꯩꯗ ꯐꯣꯇꯣ ꯈꯔ ꯅꯝꯍꯧꯔꯦ, ꯚꯤꯗꯤꯑꯣ ꯈꯔ ꯅꯝꯍꯧꯔꯦ꯫ ꯑꯗꯨꯗꯒꯤ ꯆꯥꯛ ꯑꯃꯨꯛ ꯆꯥꯔꯅꯤꯅ ꯆꯥꯛꯁꯦ ꯍꯥꯞꯊꯅꯔꯦ꯫ ꯑꯗꯣ ꯑꯩꯗꯤ ꯂꯥꯗ ꯆꯥꯅꯤꯡꯉꯦꯅ ꯂꯥꯗ ꯂꯧꯔꯦ꯫ ꯑꯗꯣ ꯈꯨꯌꯥꯝꯁꯦ, ꯈꯨꯌꯥꯝ ꯑꯃ ꯇꯧꯗꯅ ꯑꯣꯚꯔꯋꯦꯜꯝ ꯑꯣꯏ, ꯆꯥꯕ ꯉꯝꯗꯦ꯫ ꯑꯩꯗꯤ ꯁꯤꯛ ꯁꯤꯛꯇꯅꯁꯨ ꯆꯥꯕꯅꯦꯕ, ꯑꯩꯅ ꯀꯩꯁꯨ ꯆꯥꯕꯒꯁꯦ ꯃꯤꯅ ꯌꯦꯡꯕ ꯑꯣꯏꯅ ꯋꯥꯅꯤ꯫ ꯑꯗꯨꯅ ꯑꯩ ꯀꯌꯥ ꯍꯥꯞꯄꯔꯣꯏ, ꯃꯤ ꯇꯣꯔꯆꯔ ꯇꯧꯔꯅꯤ꯫ ꯑꯗꯣ ꯑꯦꯅꯤꯋꯦ, ꯌꯥꯝ ꯍꯥꯎꯈ꯭ꯔꯦ ꯏꯟꯁꯥꯡꯁꯤꯡꯁꯦ꯫ ꯔꯤꯌꯦꯜꯂꯤ ꯑꯩ ꯍꯥꯏꯖꯟꯕ ꯅꯠꯇꯦ, ꯈꯨꯍꯥꯎ ꯑꯃ ꯇꯧꯋꯦ ꯑꯦꯕ꯭ꯔꯤ ꯁꯤꯡꯒꯜ ꯗꯤꯁꯁꯦ꯫ ꯃꯌꯥꯝꯅ ꯃꯁꯥ ꯃꯁꯥꯒꯤ ꯑꯍꯩꯕꯗꯣ, ꯃꯣꯏ ꯃꯣꯏꯒꯤ ꯌꯥꯝꯅ ꯑꯍꯥꯎꯕ ꯃꯣꯏꯒꯤ ꯑꯗꯨ ꯉꯥꯛꯇꯅꯦꯕ꯫ ꯑꯗꯨꯅ ꯑꯩꯈꯣꯏ ꯃꯌꯥꯝꯅ ꯑꯗꯨꯃꯥꯏꯅ ꯇꯧꯕꯅꯤꯅ ꯌꯥꯝ ꯊꯤ ꯍꯥꯎꯈ꯭ꯔꯦ ꯍꯥꯏꯇꯥꯔꯦ꯫ ꯀꯥꯡꯁꯦ, ꯀꯥꯡꯕꯨ ꯇꯧꯔꯗꯤ ꯈꯦꯆꯤ ꯆꯥꯗ ꯌꯥꯗꯦ꯫ ꯑꯗꯣ ꯀꯩꯅꯣꯗꯤ, ꯕꯥꯃꯣꯟꯒꯤ ꯏꯃꯨꯡꯁꯤꯡꯗꯗꯤ ꯃꯌꯥꯝꯁꯦ ꯐ꯭ꯔꯦꯟꯁꯀ ꯀꯩꯀꯥ ꯌꯨꯝꯗ ꯂꯩꯔꯗꯤ ꯇꯤꯟꯅꯕ ꯃꯈꯩꯅ ꯑꯗꯨꯝ ꯂꯥꯛꯀꯦ ꯂꯥꯛꯀꯦ ꯍꯥꯏꯕꯅꯦꯕ ꯈꯦꯆꯤ ꯆꯥꯕ꯫ ꯑꯩ ꯂꯥꯁ ꯌꯔ ꯌꯨꯝꯗ ꯂꯩꯀꯥꯟꯗꯁꯨ ꯏꯃꯥꯟꯅꯕꯤꯗꯩꯅ ꯀꯩꯗꯩꯅ ꯂꯣꯏꯅ ꯈꯦꯆꯤ ꯆꯥꯕ ꯂꯥꯛꯑꯦꯕ, ꯌꯥꯝ ꯅꯨꯡꯉꯥꯏꯕꯅꯦꯕ꯫ ꯑꯗꯣ ꯈꯦꯆꯤꯒꯤ, ꯀꯥꯡꯒꯤ ꯈꯦꯆꯤꯒꯤ ꯋꯥꯔꯤꯁꯦ, ꯀꯩꯅꯣꯁꯦ, ꯖꯒꯕꯣꯟꯙꯨꯁꯦ ꯌꯨꯝꯗ ꯍꯜꯂꯛꯀꯥꯟꯗ ꯃꯅꯥꯎꯄꯤ ꯁꯨꯚꯗ꯭ꯔꯥꯗ ꯆꯥꯛ ꯂꯥꯝꯃꯦꯅ ꯍꯥꯏꯌꯦ꯫ ꯑꯗꯨꯒ ꯀꯩꯅꯣꯅ, ꯁꯨꯚꯗ꯭ꯔꯥꯁꯦ ꯆꯥꯛ ꯌꯥꯝ ꯊꯣꯡꯕ ꯍꯩꯇꯕꯤ ꯃꯅꯥꯎꯄꯤꯅꯦꯌꯦ, ꯂꯨꯅ ꯇꯧꯔ ꯊꯝꯕꯒꯤ꯫ ꯑꯗꯨꯅ ꯃꯥꯅ ꯑꯦꯛꯁꯥꯏꯠꯃꯦꯟꯇꯨꯗ ꯄꯤꯗꯤ ꯌꯥꯝ ꯄꯤꯖꯅꯤꯡꯕ꯫ ꯑꯗꯨꯅ ꯃꯌꯥꯝꯕꯗꯨꯒꯤ ꯀꯩꯅꯣꯁꯦ, ꯂꯦꯟꯇꯤꯜꯁꯀ, ꯍꯥꯏꯗꯤ ꯍꯋꯥꯏꯒ ꯔꯥꯏꯁꯀ ꯄꯨꯂꯞꯅ ꯊꯣꯡꯖꯟꯕ꯫ ꯑꯗꯨꯒ ꯑꯗꯨꯗꯩꯅꯦꯌꯦ ꯈꯦꯆꯤꯁꯦ ꯑꯣꯔꯤꯖꯤꯅꯦꯠ ꯇꯧꯔꯤꯁꯦ꯫ ꯁꯨꯝ ꯋꯥꯔꯤꯅꯤꯀꯣ, ꯏꯟꯇꯔꯅꯦꯠꯇ ꯑꯩꯅ ꯅꯣꯡꯃ ꯄꯥꯔꯨꯕꯗ ꯊꯦꯡꯅꯕꯅꯦꯕ꯫ ꯑꯗꯣ ꯀꯥꯡ ꯃꯇꯝꯁꯦ ꯊꯝꯕꯥꯜꯒ ꯊꯝꯆꯦꯠꯀ ꯑꯗꯒꯤ ꯊꯝꯅꯥꯒꯁꯨ ꯌꯥꯝ ꯅꯤꯡꯁꯤꯡꯉꯛꯑꯦ꯫ ꯀꯩꯅꯣꯒꯤ ꯊꯝꯆꯦꯠꯀꯁꯨ ꯌꯥꯝ ꯆꯥꯕꯅꯦꯕ ꯊꯥꯏꯅꯗꯤ꯫ ꯑꯗꯩ ꯊꯝꯕꯥꯜꯁꯨ ꯂꯥꯏꯗ ꯀꯠꯄꯒꯤ ꯍꯦꯛꯑꯒ ꯇꯧꯕꯅꯦ꯫ ꯑꯗꯩ ꯃꯇꯝꯁꯨ ꯃꯥꯒꯤ ꯃꯇꯝ ꯑꯣꯏꯕꯗꯣ꯫ ꯑꯗꯨꯒ ꯊꯝꯅꯥꯗ ꯈꯦꯆꯤ ꯆꯥꯕꯒꯤ ꯃꯍꯥꯎꯁꯦ ꯌꯥꯝꯅ ꯇꯣꯉꯥꯟꯕꯅꯦꯕ꯫ ꯑꯗꯨꯒ ꯑꯗꯨꯝ ꯃꯥꯟꯅꯗꯕꯅꯦꯕ, ꯌꯥꯝ ꯍꯥꯎꯕꯅꯦꯕ꯫ ꯑꯗꯣ ꯑꯗꯨꯕꯨꯗꯤ ꯊꯝꯅꯥꯗꯤ ꯂꯩꯇꯕ, ꯑꯗꯨ ꯃꯤꯁ ꯇꯧꯋꯦ ꯌꯥꯝꯅ꯫ ꯑꯗꯩꯗꯤ ꯆꯥꯛ ꯆꯥꯕ ꯇꯣꯛꯄꯗꯩꯗꯤ ꯑꯩꯈꯣꯏꯁꯦ ꯑꯩꯈꯣꯏ ꯆꯦꯒꯤ ꯒꯥꯔꯗꯦꯟꯁꯤꯗ ꯍꯧꯖꯤꯛꯀꯥꯟꯁꯦ ꯂꯩꯍꯥꯎ ꯌꯥꯝ ꯁꯥꯠꯂꯤ꯫ ꯑꯩ ꯅꯍꯥꯟꯃꯨꯛꯁꯨ ꯎꯠꯆꯈ꯭ꯔꯕꯅꯦ꯫ ꯑꯗꯨ ꯃꯩꯇꯩꯒꯤ ꯑꯩꯈꯣꯏꯒꯤ ꯂꯩꯍꯥꯎ ꯃꯅꯝ ꯅꯨꯡꯁꯤꯕꯗꯨꯅꯦꯕ꯫ ꯑꯗꯨꯒꯤꯗꯣ ꯃꯌꯥꯝ ꯍꯦꯛꯑꯒ ꯑꯩꯈꯣꯏꯅ ꯊꯥꯏꯅꯒꯤ ꯑꯉꯥꯡ ꯑꯣꯏꯔꯤꯉꯩꯗ ꯇꯧꯕ ꯑꯗꯨꯃꯥꯏꯅ ꯁꯝꯗ ꯑꯃꯃꯝ ꯑꯩꯈꯣꯏ ꯂꯣꯏꯅꯃꯛ ꯊꯦꯠꯂꯦ꯫ ꯑꯗꯒꯤ ꯃꯄꯥꯟꯗ ꯐꯣꯇꯣꯁ ꯑꯦꯟ ꯚꯤꯗꯤꯑꯣꯁ ꯈꯔ ꯍꯦꯟꯅ ꯑꯃꯨꯛ ꯅꯝꯃꯨꯔꯁꯦꯅ, ꯍꯥꯏꯗꯤ ꯁꯨꯅꯝ ꯅꯝꯗꯕ ꯃꯤꯈꯩꯁꯦ ꯄꯨꯟꯕꯗ ꯑꯩꯈꯣꯏꯁꯦ ꯅꯝꯍꯧꯔꯁꯦ ꯁꯤꯅꯦꯕ, ꯋꯥꯟꯁ ꯏꯟ ꯑ ꯕ꯭ꯂꯨ ꯃꯨꯟ ꯁꯨꯃꯥꯏꯅ ꯗ꯭ꯔꯦꯁ ꯑꯞꯀ ꯇꯧꯖꯕꯁꯤꯗꯩꯁꯤꯗ꯫ ꯑꯗꯨꯒꯤ ꯑꯩꯈꯣꯏ ꯃꯌꯥꯝ ꯃꯄꯥꯟꯗ ꯑꯦꯡꯒꯜ ꯀꯩꯀꯥ ꯁꯦꯝꯗꯅ, ꯑꯩꯁꯨ ꯌꯨꯇ꯭ꯌꯨꯕꯀꯤ ꯅꯝꯒꯦꯅ ꯁꯦꯠꯇꯤꯡꯒꯁꯦ ꯇꯧꯗꯅ ꯂꯩꯔꯦ꯫ ꯑꯗꯣ ꯑꯩꯈꯣꯏ ꯃꯌꯥꯝ ꯁꯨꯃꯥꯏꯅ ꯅꯝꯕꯁꯦ ꯑꯗꯨꯝ ꯚꯤꯗꯤꯑꯣꯁꯇ ꯌꯥꯎꯍꯟꯖꯔꯛꯑꯒꯦ꯫ ꯃꯌꯥꯝ ꯑꯦꯟꯖꯣꯏ ꯇꯧꯕꯤꯌꯣ ꯑꯩꯈꯣꯏꯒꯤ ꯃꯣꯃꯦꯟꯠꯁ ꯑꯣꯐ ꯐꯟ ꯍꯥꯏꯇꯥꯔꯦ꯫ ꯑꯗꯣ ꯑꯩꯈꯣꯏꯗꯤ ꯐꯣꯇꯣ ꯁꯨꯠꯀ ꯇꯧꯈꯤꯕꯗ ꯌꯥꯝ ꯅꯨꯡꯉꯥꯏꯖꯈ꯭ꯔꯦ꯫ ꯌꯦꯡꯕꯤꯌꯣ꯫ ꯑꯩꯅ ꯄꯨꯔꯥ ꯁꯦꯟ ꯐ꯭ꯔꯥꯟꯁꯤꯁꯀꯣꯒꯤ ꯏꯆꯦꯁꯤꯡꯁꯦ ꯃꯣꯗꯦꯂꯤꯡ ꯇꯧꯍꯟꯗꯣꯔꯝꯅꯦ꯫ So, here comes the San Francisco ladies. ꯂꯣꯏꯔꯕꯣꯏ ꯅꯤꯡꯕ꯭ꯔꯥ? ꯂꯣꯏꯗ꯭ꯔꯤꯌꯦ꯫ ꯃꯌꯥꯝꯗ ꯗꯤꯁꯀ꯭ꯂꯦꯃꯔ ꯑꯝꯇ ꯄꯤꯖꯒꯦ꯫ ꯑꯩꯈꯣꯏ ꯀꯅꯥꯝꯇ ꯄ꯭ꯔꯣꯐꯦꯁꯅꯦꯜ ꯃꯣꯗꯦꯜꯁ ꯅꯠꯇꯦ, ꯐꯥꯔ ꯐ꯭ꯔꯣꯝ ꯏꯠ꯫ ꯑꯩꯈꯣꯏ ꯄꯣꯁ ꯀꯩꯝ ꯍꯩꯖꯗꯦ, ꯐꯣꯇꯣ ꯇꯣꯏꯅ ꯅꯝꯕ ꯃꯤꯁꯨ ꯅꯠꯇꯦ꯫ ꯑꯗꯣ ꯃꯌꯥꯝꯒꯤ ꯁꯨꯝ ꯅꯨꯡꯉꯥꯏꯅꯕ, ꯑꯗꯒꯤ ꯑꯩꯈꯣꯏꯁꯨ ꯁꯨꯝ ꯅꯨꯡꯉꯥꯏꯕ ꯑꯣꯏꯅ ꯇꯧꯖꯕꯅꯤ, ꯀꯥꯔꯟ ꯉꯥꯛꯇꯪ ꯇꯥꯖꯕꯅꯤ꯫ I hope you guys enjoyed these fun moments ꯍꯥꯏꯇꯥꯔꯦ꯫ ꯑꯗꯣ ꯑꯇꯩꯁꯨ ꯃꯈꯥꯁꯦ ꯑꯗꯨꯝ ꯇꯥꯔꯛꯑꯒꯦ꯫ ꯆꯦ ꯑꯟꯖꯂꯤꯁꯨ ꯔꯤꯜꯁ ꯈꯔ ꯅꯝꯅꯤꯡꯉꯦꯅ ꯑꯩꯈꯣꯏ ꯃꯌꯥꯝ ꯃꯥꯒꯤ ꯔꯤꯜꯁꯇꯣ ꯅꯝꯕ ꯍꯣꯠꯅꯔꯤ꯫ ꯍꯩꯇꯒꯩꯒ ꯍꯣꯠꯅꯖꯔꯤꯅꯤꯅꯦ, ꯀꯦꯃꯦꯔꯥꯒꯁꯦ ꯂꯣꯏ ꯆꯦꯛꯈꯥꯏꯈ꯭ꯔꯖꯥꯠꯅꯤ꯫ ꯑꯩꯁꯨ ꯍꯟꯖꯟ ꯍꯟꯖꯟ ꯆꯦꯛ ꯇꯧꯔꯤꯅꯦ, ꯑꯦꯡꯒꯜꯁꯦ ꯁꯣꯏꯕ꯭ꯔꯥ ꯂꯥꯁꯇ ꯇꯥꯔꯝꯗ꯭ꯔꯗꯤꯅ꯫ ꯐꯣꯟꯁꯦ ꯌꯥꯝ ꯁꯥꯕ ꯅꯨꯃꯤꯠꯅꯦꯕ꯫ ꯑꯁꯣꯝ ꯅꯥꯀꯟꯗꯒ ꯐꯣꯇꯣꯒꯁꯦ ꯅꯝꯗ꯭ꯔꯕꯅꯦꯕ꯫ ꯑꯇꯣꯞꯄ ꯃꯐꯝꯁꯨ ꯂꯩꯌꯦꯕ ꯐꯖꯕ, ꯕꯠ ꯅꯨꯡꯁꯥꯁꯦ ꯁꯥꯃꯟꯈꯤꯗꯅ ꯅꯝꯗ꯭ꯔꯦ꯫ ꯑꯗꯣ ꯑꯩꯒꯤ ꯐꯣꯟꯁꯤꯁꯨ ꯌꯥꯝ ꯁꯥꯒꯠꯇꯅ ꯃꯨꯠꯇꯅ ꯂꯩꯔꯝꯕꯒ ꯌꯥꯎꯋꯦ ꯚꯤꯗꯤꯑꯣ ꯅꯝꯕꯗꯣ꯫ ꯑꯗꯨꯅ ꯍꯟꯖꯟ ꯍꯟꯖꯟ ꯆꯦꯛ ꯈꯔ ꯇꯧꯋꯦ꯫ ꯑꯗꯒꯤ ꯑꯁꯤꯒꯤ ꯑꯩꯈꯣꯏꯒꯤ ꯐꯛ ꯑꯅ ꯐꯛ ꯈꯔ ꯎꯔꯤꯁꯦ, ꯑꯁꯤ ꯃꯩꯇꯩꯒꯤ ꯐꯛꯅꯦꯕ꯫ ꯆꯦ ꯂꯤꯂꯤꯒꯤ ꯌꯨꯝꯗꯒꯤ ꯌꯥꯝ ꯋꯥꯅ ꯃꯅꯤꯄꯨꯔꯗꯒꯤ ꯄꯨꯔꯛꯈꯤꯕ ꯐꯛꯅꯦ꯫ ꯌꯥꯝꯅ ꯅꯨꯡꯁꯤꯅ ꯇ꯭ꯔꯤꯠ ꯇꯧꯖꯥꯠꯅꯦ ꯃꯩꯇꯩ ꯐꯛꯁꯦ꯫ ꯑꯩꯈꯣꯏꯁꯨ ꯐꯣꯇꯣꯗ ꯎꯍꯟꯅꯕ ꯇꯧꯔꯤꯅꯦ ꯐꯛꯁꯦ, ꯂꯦꯞꯇꯅꯒ ꯑꯃꯨꯛ ꯇꯧꯔꯤꯁꯦ꯫ ꯃꯌꯥꯝꯅ ꯐꯝꯖꯟꯈꯤꯗꯅ ꯐꯛꯁꯦ ꯎꯗ꯭ꯔꯦ ꯀꯥꯏꯅ꯫ ꯑꯩꯒ ꯌꯦꯜꯂꯣ ꯐꯤ ꯏꯜꯂꯤꯕ ꯑꯩꯒꯤ ꯏꯆꯦꯁꯦ ꯆꯦ ꯂꯤꯂꯤꯅꯦ꯫ ꯑꯔꯣꯏꯕꯤꯅꯦ ꯑꯩꯈꯣꯏꯕꯥꯅꯤꯅ ꯇꯧꯔꯤꯁꯦ, ꯐꯣꯇꯣ ꯃꯌꯥꯝ ꯅꯝꯃꯒ ꯍꯤꯒꯠꯇꯅ꯫ ꯑꯗꯒꯤ ꯑꯥꯗ ꯐꯤ ꯕ꯭ꯂꯨ ꯁꯦꯠꯂꯤꯁꯤꯅ ꯑꯩꯈꯣꯏ ꯆꯦꯅꯦ꯫ ꯑꯗꯩ ꯋꯥꯏꯠꯁꯤꯅ ꯆꯦ ꯔꯣꯃꯤꯅꯦ꯫ ꯑꯗꯒꯤ ꯕ꯭ꯂꯨꯋꯤꯁ ꯑꯃꯗꯨꯅ ꯆꯦ ꯑꯟꯖꯂꯤ꯫ ꯁꯥꯃꯟꯈꯤꯗꯅ ꯄꯣꯛꯑꯦ꯫ ꯁꯤꯗ ꯂꯩꯔꯦ ꯆꯦ ꯑꯟꯖꯂꯤ꯫ ꯑꯗꯩꯗꯤ ꯑꯩꯈꯣꯏ ꯏꯃꯨꯡꯗ ꯑꯃꯨꯛ ꯆꯪꯉꯦ꯫ ꯑꯗꯒꯤ ꯄꯨꯔꯛꯄ ꯉꯁꯥꯏꯒꯤ ꯏꯟꯁꯥꯡ ꯃꯌꯥꯝꯗꯣ ꯃꯌꯥꯝꯒꯤ ꯌꯨꯝꯗ ꯑꯣꯏꯅ ꯄꯨꯔꯒ ꯑꯃꯨꯛ ꯆꯥꯅꯕ ꯈꯥꯏꯗꯣꯛꯅꯔꯦ꯫ ꯃꯌꯥꯝ ꯁꯨꯃꯥꯏꯅ ꯑꯗꯨꯝ ꯄꯨꯅꯩꯌꯦ ꯑꯩꯈꯣꯏ ꯃꯄꯥꯟꯗ ꯂꯩꯕꯁꯤꯡꯁꯦ ꯁꯨꯃꯥꯏꯅ ꯆꯥꯃꯤꯟꯅꯕ ꯃꯇꯝꯗ꯫ ꯑꯗꯒꯤ ꯌꯨꯝ ꯌꯨꯝꯗꯒꯤ ꯑꯣꯔꯦꯟꯖ, ꯄꯥꯟꯕ ꯑꯣꯔꯦꯟꯖ ꯚꯦꯖꯤꯇꯦꯕꯜꯁꯀꯨꯝꯕꯁꯨ ꯄꯨꯅꯔꯛꯄ ꯌꯥꯎꯋꯦ, ꯑꯗꯨꯁꯨ ꯄꯤꯔꯝꯃꯦ, ꯑꯗꯨꯁꯨ ꯁꯦꯌꯔ ꯇꯧꯅꯩ ꯑꯗꯨꯃꯥꯏꯅ꯫ ꯑꯗꯒꯤ ꯃꯅꯨꯡꯗ ꯀꯤꯠꯆꯟꯁꯤꯗ ꯌꯥꯝ ꯆꯤꯟꯈꯔꯦ, ꯏꯆꯦꯁꯤꯡꯅ ꯊꯕꯛ ꯄꯥꯏꯔ ꯂꯩꯈ꯭ꯔꯕꯅꯤꯅ꯫ ꯑꯗꯨꯅ ꯑꯩꯗꯤ ꯐꯝꯃꯒ ꯚꯤꯗꯤꯑꯣ ꯈꯔ ꯑꯗꯨꯝ ꯅꯝꯒꯦꯅ ꯋꯥꯔꯤꯗꯤ ꯌꯥꯎꯔꯒ ꯇꯧꯔꯒ ꯂꯩꯔꯦ꯫ ꯑꯩꯈꯣꯏꯒꯤ ꯁꯥꯟ ꯐ꯭ꯔꯥꯟꯁꯤꯁꯀꯣꯒꯤ ꯀꯥꯡꯗꯤ ꯑꯩꯈꯣꯏ ꯁꯩꯁꯤꯗ ꯁꯨꯃꯥꯏꯅ ꯄꯥꯡꯊꯣꯛꯈ꯭ꯔꯦ꯫ ꯑꯗꯣ ꯑꯟꯐꯣꯔꯆꯨꯅꯦꯠꯂꯤ ꯀꯥꯡꯂꯦꯟꯗꯤ ꯇꯧꯔꯔꯣꯏ, ꯕꯠ ꯃꯅꯤꯄꯨꯔꯗꯗꯤ ꯀꯥꯡꯂꯦꯟ ꯇꯧꯔꯛꯑꯅꯤ꯫ ꯑꯗꯨꯅ ꯑꯗꯨꯒꯤ ꯚꯤꯗꯤꯑꯣ ꯑꯃꯨꯛ ꯃꯌꯥꯝꯒꯤ ꯊꯥꯒꯠꯂꯛꯄꯗꯣ ꯑꯩꯈꯣꯏ ꯉꯥꯏꯔꯒ ꯑꯃꯨꯛ ꯌꯦꯡ ꯇꯥꯕꯅꯤ꯫ ꯑꯗꯨꯝ ꯃꯤ ꯑꯇꯩꯒꯤ ꯃꯩꯇꯩꯒꯤ ꯚꯤꯗꯤꯑꯣ ꯀꯩꯀꯥ ꯊꯥꯒꯠꯂꯛꯄꯁꯦ ꯃꯅꯤꯄꯨꯔꯒꯤ ꯑꯩꯈꯣꯏꯁꯨ ꯑꯗꯨꯝ ꯌꯦꯡꯉꯦ, ꯑꯗꯨꯝ ꯌꯦꯡꯅꯤꯡꯉꯦꯕ꯫ ꯀꯩ ꯏꯃꯥ ꯃꯥꯔꯀꯦꯠ ꯎꯠꯄ ꯑꯣꯏꯔꯣ, ꯑꯦꯅꯤ ꯐꯦꯁꯇꯤꯚꯦꯜ, ꯀꯥꯡ ꯑꯣꯏꯔꯣ, ꯌꯥꯎꯁꯪ ꯑꯣꯏꯔꯣ, ꯑꯦꯅꯤꯊꯤꯡ ꯑꯗꯨꯃꯥꯏꯅ ꯇꯧꯕꯁꯦ ꯃꯅꯤꯄꯨꯔꯤ ꯃꯩꯇꯩꯒꯤ ꯑꯩꯈꯣꯏꯁꯨ ꯑꯗꯨꯝ ꯌꯦꯡꯉꯦ꯫ ꯌꯦꯡꯉ ꯌꯦꯡꯉꯒ ꯑꯗꯨꯝ ꯅꯤꯡꯁꯤꯡꯉꯦꯕ ꯑꯩꯈꯣꯏ꯫ ꯑꯗꯨꯅ ꯌꯥꯝ ꯅꯨꯡꯉꯥꯏꯌꯦ꯫ ꯑꯗꯣ ꯁꯨꯃꯥꯏꯅ ꯇꯧꯈ꯭ꯔꯦ ꯉꯁꯤꯗꯤ꯫ ꯏꯆꯦ ꯃꯌꯥꯝꯁꯤꯁꯨ ꯑꯩ 2018 ꯃꯇꯨꯡꯗ ꯑꯃꯨꯛꯀ ꯊꯦꯡꯅꯕꯅꯦ ꯃꯌꯥꯝꯁꯦ꯫ ꯑꯗꯣ ꯌꯥꯝ ꯍꯦꯜꯗꯤ ꯑꯣꯏꯅ ꯑꯗꯨꯝ ꯂꯩꯔꯝꯃꯦ, ꯀꯩꯝꯇ ꯑꯍꯟ ꯑꯣꯏꯁꯟꯗꯦ, ꯌꯥꯝꯅ ꯐꯖꯅ ꯃꯦꯟꯇꯦꯟ ꯇꯧꯋꯦ, ꯍꯦꯜꯗꯤ ꯆꯥꯕ, ꯍꯦꯜꯗꯤ ꯍꯦꯕꯤꯠꯁ ꯊꯝꯕ꯫ ꯑꯗꯨꯅ ꯑꯗꯨꯝ ꯅꯧꯅ ꯑꯗꯨꯝ ꯂꯩꯌꯦꯕ, ꯀꯩꯝꯇ ꯀꯩꯅꯣ ꯇꯧꯔꯝꯗꯦꯕ, ꯆꯦꯟꯖ ꯀꯌꯥ ꯂꯩꯔꯝꯗꯦ꯫ ꯑꯗꯨꯅ ꯑꯗꯨ ꯌꯥꯝ ꯅꯨꯡꯉꯥꯏꯌꯦ꯫ ꯑꯩꯅ ꯃꯣꯏꯗꯁꯨ ꯍꯥꯏꯔꯝꯕꯅꯦ꯫ ꯑꯗꯣ ꯅꯦꯛꯁ ꯇꯥꯏꯝ ꯑꯃꯨꯛ ꯂꯥꯛꯄꯗꯁꯨ ꯃꯣꯏꯁꯨ ꯁꯨꯃꯥꯏꯅ ꯍꯔꯥꯎ ꯍꯔꯥꯎꯅ, ꯅꯥꯗꯕꯤ, ꯃꯁꯥ ꯌꯥꯝ ꯐꯅ, ꯃꯁꯛ ꯐꯖꯅ ꯁꯨꯃꯥꯏꯅ ꯑꯗꯨꯝ ꯎꯅꯤꯡꯉꯦ꯫ ꯅꯨꯡꯉꯥꯏꯅ ꯑꯃꯨꯛ ꯍꯟꯅ ꯄꯨꯅꯤꯡꯉꯦ꯫ ꯑꯁꯤꯒꯤ ꯑꯣꯔꯦꯟꯖꯦꯁꯇꯁꯨ ꯂꯩꯔꯦ꯫ ꯑꯗꯒꯤ ꯁꯤꯁꯤꯅ ꯑꯩꯈꯣꯏꯒꯤ ꯅꯤꯁꯀꯤ ꯕꯥꯔꯕꯤ ꯗꯣꯜꯁ ꯈꯔꯅꯦ꯫ ꯊꯥꯏꯅ ꯑꯩꯈꯣꯏ ꯄꯤꯛꯏꯉꯩꯗ ꯕꯥꯔꯕꯤ ꯌꯥꯝ ꯁꯥꯟꯅꯕꯗꯣ, ꯑꯗꯨꯅ ꯑꯩꯈꯣꯏ ꯆꯦꯅ ꯃꯥꯒꯤꯁꯨ ꯕꯥꯔꯕꯤ ꯂꯩꯕꯤꯕꯅꯦ꯫ ꯑꯗꯨꯗꯩꯗꯤ ꯃꯌꯥꯝꯁꯦ ꯆꯠꯅꯕ ꯇꯧꯔꯦ꯫ ꯑꯉꯥꯡ ꯑꯅꯤꯁꯤꯁꯨ ꯌꯥꯎꯕꯅꯦ꯫ ꯃꯣꯏꯁꯨ ꯆꯥꯔꯦ ꯐꯖꯅ, ꯑꯗꯨꯝ ꯃꯩꯇꯩ ꯏꯟꯖꯥꯡ ꯆꯥꯕ ꯍꯩ, ꯌꯥꯝ ꯄꯥꯝꯅ ꯆꯥꯏ ꯎꯇꯤꯒꯁꯦ꯫ ꯑꯗꯨꯗꯩꯗꯤ ꯆꯠꯅꯕ ꯇꯧꯔꯦ꯫ ꯃꯌꯥꯝꯁꯨ ꯊꯕꯛꯁꯦ ꯂꯣꯏꯅ ꯆꯤꯟꯅꯕꯤꯅꯦꯕ ꯇꯧꯔꯤꯁꯦ, ꯑꯉꯥꯡ ꯂꯧꯊꯣꯛ ꯂꯧꯁꯤꯟ ꯑꯗꯒꯤ ꯑꯗꯔ ꯊꯤꯡꯁ꯫ ꯑꯗꯣ ꯑꯦꯅꯤꯋꯦ, ꯉꯁꯤꯒꯤꯗꯤ ꯇꯦꯟꯇꯛꯅ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ꯫ ꯉꯥꯛꯇꯪ ꯑꯣꯏꯔꯁꯨ, ꯃꯇꯦꯛ ꯑꯃꯇ ꯑꯣꯏꯔꯁꯨ ꯍꯥꯞꯀꯦꯅ ꯇꯧꯖꯕꯅꯦ꯫ ꯃꯌꯥꯝꯗ ꯋꯤꯁ ꯇꯧꯅꯤꯡꯉꯦ ꯍꯦꯄꯤ ꯀꯥꯡ꯫ ꯑꯗꯨꯒ ꯃꯌꯥꯝꯁꯦ ꯈꯦꯆꯤ ꯑꯍꯥꯎ ꯑꯍꯥꯎꯕ ꯆꯥꯔꯝꯒꯅꯤꯅ ꯈꯟꯖꯩ꯫ ꯀꯥꯡꯂꯦꯟꯗꯁꯨ ꯑꯍꯥꯎ ꯑꯍꯥꯎꯕ ꯌꯥꯝ ꯌꯥꯝ ꯆꯥꯕꯤꯌꯨ꯫ ꯑꯩꯈꯣꯏꯒꯤ ꯃꯍꯨꯠꯇꯁꯨ ꯆꯥꯕꯤꯔꯣ, ꯀꯥꯡꯂꯦꯟꯗꯤ ꯇꯧꯔꯔꯣꯏꯗꯕꯅꯤꯅ꯫ ꯁꯣ, ꯐꯣꯔ ꯇꯨꯗꯦ, ꯉꯁꯤꯒꯤꯗꯤ ꯁ꯭ꯋꯥꯏꯗ ꯂꯣꯏꯁꯤꯟꯖꯔꯒꯦ꯫ Thank you for watching this video and I hope you guys enjoyed this video. So see you next time. Once again, happy Kang 2025. Thank you. Bye.